ꯑꯩꯕꯨ ꯃꯤꯠ ꯌꯥꯝꯃꯦꯕ? ꯑꯩꯕꯨ? ꯑꯧ꯫ ꯃꯤꯠ ꯌꯥꯝꯃꯦ ꯀꯥꯏꯅ? ꯑꯧ꯫ I have only two eyes, you know. ꯄꯥꯈꯪ ꯑꯃꯅ ꯂꯩꯁꯥꯕꯤ ꯑꯃꯗ ꯅꯨꯡꯁꯤ ꯍꯥꯏꯕꯁꯤꯕꯨ ꯄꯨꯂꯤꯁꯅ ꯐꯥꯒꯗ꯭ꯔꯕ? ꯍꯥ? ꯄꯥꯈꯪ ꯅꯪꯅ ꯐꯅ ꯄꯥꯝꯖꯔꯁꯨꯅꯦ, ꯂꯩꯁꯥꯕꯤ ꯑꯩꯅꯅꯦ ꯁꯨꯡꯌꯥ ꯌꯥꯗ꯭ꯔꯦ꯫ ꯃꯥꯏ ꯈꯔ ꯈꯔ ꯄꯥꯅꯁꯦ꯫ ꯑꯦ, ꯑꯩꯗꯤ ꯃꯥꯏ ꯄꯥꯜꯂꯔꯣꯏ꯫ Origin of love in the art of age. ꯌꯥꯔꯦ, ꯇꯥꯝꯅꯤꯍꯥꯔ꯫ ꯇꯥꯝꯅꯤꯍꯥꯔꯒꯤ ꯏꯪꯂꯤꯁꯇꯣ ꯃꯥꯜꯂꯤ ꯍꯥꯏ ꯇꯣꯛꯑꯣ꯫ I agree. I waiting in this gate. Boss, ꯑꯩꯗꯤ ꯕꯥ ꯍꯥꯏꯔꯤꯁꯤꯅꯤꯀꯣ꯫ ꯑꯁꯤꯗ ꯎꯔꯤꯕ ꯀꯥꯔꯁꯦ, ꯑꯁꯤ ꯃꯄꯥ ꯆꯞ ꯆꯥꯅ ꯈꯥꯝꯃꯨꯀꯣ꯫ ꯀꯩꯒꯤꯅꯣ ꯁ꯭ꯋꯥꯏꯗ ꯈꯥꯝꯍꯟꯗꯣꯏꯁꯤꯕꯣ? ꯍꯣꯜ ꯃꯃꯥꯡꯗ ꯈꯥꯝꯍꯟꯕ ꯌꯥꯗ꯭ꯔꯣ? ꯑꯁ, ꯇꯨꯃꯤꯟ ꯂꯩꯌꯣ, ꯅꯪ ꯈꯪꯄꯣꯠꯇꯦ꯫ ꯃꯤꯅ ꯔꯤꯛꯁꯣꯗ ꯂꯥꯛꯄ ꯎꯈ꯭ꯔꯒ ꯏꯕꯥꯅꯤꯁꯦ ꯎꯁꯤꯠꯂꯣꯏꯌꯦ꯫ ꯀꯥꯔ ꯃꯔꯨꯝꯁꯤꯗꯒꯤ ꯊꯣꯛꯂꯛꯑꯗꯤ ꯃꯤꯅ ꯎꯕꯗ ꯏꯕꯥꯅꯤ ꯀꯥꯔꯗ ꯂꯥꯛꯄ ꯃꯥꯜꯂꯦꯗꯅ꯫ ꯆꯦꯡꯗꯥꯁꯤꯒ ꯂꯝꯗꯝꯁꯤꯒꯤ ꯃꯤꯡꯁꯤꯒ ꯖꯈ꯭ꯂꯥ ꯕꯟꯗꯥ ꯀꯥꯏꯅ ꯈꯣꯏꯗꯧ ꯁꯥꯎꯒꯠꯂ ꯄꯨꯈꯝꯒꯁꯦ ꯂꯪꯅꯤ ꯁꯤ꯫ ꯗ꯭ꯔꯥꯏꯚꯔ ꯀꯥꯔꯦ ꯀꯥꯏꯅ ꯁꯛꯁꯦ ꯁꯨꯝ ꯇꯥꯈꯠꯂꯛꯏꯅꯦ꯫ ꯁꯦꯔꯥꯟ ꯇꯨꯔꯥꯟ ꯇꯥꯛꯁꯜꯂ ꯁꯤꯂꯣꯡ ꯂꯣꯝ ꯊꯧꯍꯟꯗꯅꯕ ꯁꯦ꯫ ꯍꯥꯞꯄꯣꯕ, ꯑꯩꯁꯨ ꯈꯔ ꯇꯧꯒꯦꯕ꯫ ꯑꯁ, ꯅꯪꯒꯤ ꯋꯥꯗꯨꯁꯨ ꯐꯖꯩꯅꯦ꯫ ꯍꯥꯏ, ꯇꯦꯝꯕ꯫ ꯑꯦ, ꯃꯥ ꯑꯃ ꯀꯩꯗꯧꯔꯦ? ꯉꯥꯏꯈꯣꯅꯦ ꯍꯩ, ꯂꯥꯎꯅꯦ, ꯂꯥꯎꯅꯦ꯫ ꯑꯩꯕꯨ ꯑꯣꯐꯤꯁ ꯆꯠꯀꯦꯅ ꯂꯥꯛꯄꯅꯦ, ꯌꯥꯈꯤꯗ꯭ꯔꯦꯅꯦ꯫ ꯑꯗꯨ ꯁꯨꯝ ꯇꯧꯔꯣ, ꯑꯩ ꯑꯣꯐꯤꯁ ꯊꯦꯡꯈ꯭ꯔꯦ ꯀꯣ꯫ ꯅꯕꯥꯅꯤꯅꯅꯦ, ꯒꯥꯔꯤꯁꯤ ꯁꯦꯝꯃꯒ ꯈꯔ ꯄꯨꯔꯛꯑꯣ ꯀꯣ꯫ ꯁꯤ ꯁꯦꯝꯃꯒ ꯈꯔ ꯊꯨ ꯄꯨꯔꯛꯑꯣ ꯀꯣ꯫ ꯍꯣꯏ, ꯃꯥꯃ꯫ ꯌꯥꯔꯦ, ꯑꯩ ꯁ꯭ꯇꯥꯔꯠ ꯇꯧꯔꯛꯀꯦ꯫ ꯁꯦꯟꯁꯨ ꯄꯤꯔꯝꯕ, ꯒꯥꯔꯤꯁꯨ ꯄꯤꯔꯝꯕ꯫ ꯐꯕꯅꯦ, ꯐꯕꯅꯦ, ꯃꯥꯃꯗꯨꯕꯨꯗꯤ꯫ ꯅꯣꯏ ꯃꯥꯃ ꯑꯣꯐꯤꯁ ꯆꯠꯂꯤꯉꯩꯗꯨꯗꯅꯦ, ꯑꯃꯗꯣ ꯍꯥꯞꯆꯤꯜꯂꯒ ꯀꯣꯏꯕ ꯆꯠꯂꯨꯁꯤ꯫ ꯅꯪꯉꯣꯟꯗꯗꯤ ꯍꯧꯗꯣꯡꯅ ꯉꯥꯔꯤ ꯁꯤꯟꯅꯔꯝꯕꯒ ꯆꯞ ꯃꯥꯟꯅꯔꯝꯃꯅꯤꯅꯦ, ꯍꯥ? ꯑꯃꯗꯨ ꯍꯥꯞꯆꯤꯜꯂꯅꯤ, ꯑꯗꯩꯗꯤ ꯅꯪꯅ ꯅꯪꯒꯤ ꯒꯥꯔꯤ ꯑꯃꯨꯛ ꯁꯥꯗꯣꯏꯅꯤꯅꯦ, ꯍꯥ? ꯍꯧꯖꯤꯛꯀꯤ ꯃꯇꯝꯁꯤꯗ ꯅꯨꯄꯤ ꯀꯃꯥꯏꯅ ꯊꯤꯗꯣꯏꯅꯣ? ꯊꯤꯔꯣꯏꯅ ꯊꯤꯗ꯭ꯔꯤꯃꯤ꯫ ꯅꯪ ꯅꯁꯥꯒꯤ ꯆꯍꯤꯗꯨ ꯀꯌꯥ ꯁꯨꯔꯦ? ꯍꯥ? ꯅꯪ ꯅꯁꯥꯒꯤ ꯆꯍꯤ ꯃꯇꯥꯡꯗꯣ ꯅꯪ ꯈꯤꯇꯪꯗꯤ ꯈꯟꯗꯕ ꯌꯥꯏꯗꯅ ꯅꯪ꯫ ꯅꯆꯥꯅꯁꯨ ꯂꯩꯕ ꯌꯥꯔꯕ ꯅꯪꯅꯁꯨ꯫ ꯍꯥꯏꯅꯤꯡꯕꯁꯨ ꯍꯥꯏꯌꯣ! ꯅꯋꯥ ꯂꯧꯗꯦ! ꯅꯪꯁꯨ ꯑꯅꯤꯅꯦ꯫ ꯍꯩꯃꯥ꯫ ꯍꯩ, ꯁꯥꯏꯀꯜ ꯇꯣꯡꯉꯒ ꯀꯣꯏꯕꯗꯅꯤꯅꯦ, ꯍꯦ, ꯅꯨꯄꯤ 15ꯒꯤ ꯃꯅꯨꯡꯗ ꯅꯃꯥꯁꯦ ꯂꯧꯔꯛꯏꯁꯦ꯫ ꯍꯥꯏꯌꯣ, ꯃꯁꯛꯁꯤꯒ꯫ ꯅꯨꯄꯤ 10 ꯀꯣꯏꯔꯤ ꯀꯥꯏꯅ꯫ ꯑꯗꯨꯅꯦ, ꯖꯄꯥꯟ ꯃꯇꯝꯒꯤꯅꯦ꯫ ꯃꯗꯨꯗꯣ ꯍꯧꯖꯤꯛ ꯆꯠꯅꯕ ꯌꯥꯗꯦ ꯈꯪꯉꯦꯗꯅ꯫ ꯇꯧꯔꯤꯁꯤ ꯌꯦꯡꯉꯨꯅꯦ꯫ ꯍꯩ! ꯁꯥꯔ, ꯍꯛꯆꯥꯡ ꯈꯔ ꯅꯨꯡꯉꯥꯏꯔꯕ, ꯁꯥꯔ? ꯑꯩꯗꯤ ꯁꯥꯔꯒꯤ ꯈꯟꯕꯗ ꯑꯍꯤꯡ ꯃꯤꯀꯞ ꯊꯣꯛꯇꯦ, ꯁꯥꯔ꯫ ꯇꯨꯝꯗꯦꯕ, ꯁꯥꯔ꯫ ꯃꯀꯨꯖꯥꯎ꯫ ꯁꯥꯔ꯫ ꯑꯣꯐꯤꯁꯇ ꯀꯝꯗꯧꯔꯤ? ꯎꯆꯤ ꯃꯈꯦꯜ ꯂꯥꯡꯉꯦ, ꯁꯥꯔ꯫ ꯁꯥꯔ ꯂꯩꯇꯕꯗ ꯍꯧꯗꯣꯡ ꯂꯩꯇꯕ ꯆꯞ ꯃꯥꯟꯅꯩ, ꯁꯥꯔ꯫ ꯃꯆꯤ ꯃꯆꯤ ꯐꯝꯃꯒ ꯈꯨꯕꯥꯛ ꯀꯟꯅ ꯈꯨꯔꯤ, ꯁꯥꯔ, ꯖ꯭ꯋꯥꯔ ꯑꯗꯨ꯫ ꯍꯩ, ꯑꯣꯁꯤꯗ ꯊꯕꯛ ꯅꯤꯡꯊꯤꯅ ꯇꯧꯔꯝꯃꯣ ꯍꯥꯏꯌꯣ꯫ ꯁꯥꯔ, ꯑꯩꯈꯣꯏ ꯑꯣꯁꯤꯗꯣ ꯃꯌꯥ ꯂꯥꯎ ꯂꯥꯎ ꯀꯥꯔꯒ ꯍꯀꯥꯝ ꯁꯦꯠꯊꯔꯤꯅꯦ, ꯁꯥꯔ꯫ ꯇꯧꯅ ꯃꯥꯗꯤ ꯑꯩ ꯂꯩꯇ꯭ꯔꯗꯤ ꯃꯥꯗꯤ ꯑꯗꯨꯃꯥꯏꯅ꯫ ꯃꯤ ꯑꯐꯥꯎꯕ ꯂꯩꯕ꯭ꯔꯣ? ꯑꯣꯄꯟ ꯆꯦꯂꯦꯟꯖ ꯐꯨꯖꯒꯦꯅꯦ꯫ ꯂꯥꯎ, ꯐꯨꯖꯒꯦ꯫ Open challenge. ꯈꯣꯡꯉꯨ, ꯈꯣꯡꯉꯨ, ꯈꯣꯡꯉꯨ꯫